ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯖꯨꯂꯥꯏ 19ꯗ ꯅ꯭ꯌꯨ ꯖꯔꯁꯤꯒꯤ ꯃꯦꯠꯂꯥꯏꯐ ꯁ꯭ꯇꯦꯗꯤꯌꯝꯗ ꯁ꯭ꯄꯦꯟ ꯑꯃꯗꯤ ꯑꯥꯔꯖꯦꯟꯇꯤꯅꯥ ꯐꯤꯐꯥ ꯋꯥꯔꯜ ꯀꯞ 2026ꯀꯤ ꯐꯥꯏꯅꯦꯜꯗ ꯐꯦꯁ ꯇꯨ ꯐꯦꯁ ꯊꯦꯡꯅꯔꯒꯅꯤ꯫ ꯃꯇꯝ ꯑꯗꯨꯗ ꯁꯨꯞꯅꯒꯤ ꯇ꯭ꯔꯣꯐꯤ ꯈꯛꯇꯒꯤ ꯐꯥꯏꯠ ꯑꯣꯏꯔꯣꯏ꯫ ꯃꯦꯆ ꯑꯁꯤ ꯐꯨꯠꯕꯣꯜꯒꯤ ꯖꯦꯅꯦꯔꯦꯁꯟ ꯑꯅꯤꯒꯤ ꯃꯔꯛꯇ ꯁꯥꯟꯅꯒꯗꯧꯔꯤ꯫ ꯅꯥꯀꯜ ꯑꯃꯗꯅ ꯒ꯭ꯔꯦꯠ ꯂꯤꯑꯣꯅꯦꯜ ꯃꯦꯁꯤ, ꯑꯗꯨꯒ ꯑꯇꯣꯞꯄ ꯅꯥꯀꯜ ꯑꯃꯗꯅ ꯅ꯭ꯌꯨ ꯖꯦꯅꯦꯔꯦꯁꯟꯒꯤ ꯈ꯭ꯋꯥꯏꯗꯒꯤ ꯆꯥꯎꯕ ꯁ꯭ꯇꯥꯔ ꯂꯦꯃꯤꯟ ꯌꯥꯃꯥꯜꯅꯤ꯫ ꯐꯥꯏꯅꯦꯜꯒꯤ ꯃꯃꯥꯡꯗ ꯌꯥꯃꯥꯜꯅ ꯗꯖꯣꯟꯗ ꯄꯤꯈꯤꯕ ꯏꯟꯇꯔꯚ꯭ꯌꯨꯗ ꯃꯦꯁꯤꯒꯤ ꯃꯔꯝꯗ ꯃꯍꯥꯛꯀꯤ ꯊꯃꯣꯏꯒꯤ ꯑꯣꯏꯕ ꯋꯥꯐꯝꯁꯤꯡ ꯐꯣꯡꯗꯣꯛꯈꯤ꯫ ꯃꯍꯥꯛꯅ ꯍꯥꯏ, "ꯑꯩ ꯈꯔ ꯆꯥꯎꯔꯦ ꯑꯃꯗꯤ ꯂꯤꯑꯣꯁꯨ꯫ ꯑꯩ ꯋꯥꯔꯜ ꯀꯞ ꯐꯥꯏꯅꯦꯜꯗ ꯃꯍꯥꯛꯀ ꯐꯦꯁ ꯇꯧꯕ ꯉꯝꯒꯅꯤ ꯍꯥꯏꯅ ꯈꯜꯂꯤ"꯫ ꯌꯥꯃꯥꯜꯒꯤ ꯁ꯭ꯇꯦꯠꯃꯦꯟ ꯑꯁꯤ ꯃꯔꯝ ꯑꯁꯤꯅꯁꯨ ꯁ꯭ꯄꯦꯁꯦꯜ ꯑꯣꯏ ꯃꯗꯨꯗꯤ ꯃꯁꯤ ꯁꯨꯞꯅꯒꯤ ꯄ꯭ꯂꯦꯌꯔ ꯑꯃꯒꯤ ꯋꯤꯁ ꯈꯛꯇ ꯅꯠꯇꯦ, ꯃꯁꯤ ꯑꯗꯨꯒꯨꯝꯕ ꯋꯥꯔꯤ ꯑꯃꯒꯤ ꯃꯊꯪꯒꯤ ꯆꯦꯞꯇꯔꯅꯤ, ꯃꯗꯨꯗꯤ ꯆꯥꯎꯔꯥꯛꯅ ꯗꯤꯀꯦꯠ ꯑꯅꯤꯒꯤ ꯃꯃꯥꯡꯗ ꯍꯧꯈꯤꯔꯝꯃꯤ꯫ ꯌꯥꯃꯥꯜꯒꯤ ꯁ꯭ꯇꯦꯠꯃꯦꯟꯒꯤ ꯑꯔꯊ ꯁꯣꯁꯤꯌꯦꯜ ꯃꯤꯗꯤꯌꯥꯗ ꯐꯦꯟꯁꯤꯡꯅ ꯃꯁꯤ ꯂꯧꯔꯤ ꯃꯗꯨꯗꯤ ꯃꯍꯥꯛ ꯆꯥꯎꯔꯦ, ꯑꯗꯨꯅ ꯐꯨꯠꯕꯣꯜꯒꯤ ꯐꯤꯜꯗ ꯃꯦꯁꯤꯕꯨ ꯆꯦꯂꯦꯟꯖ ꯄꯤꯅꯅꯕ ꯐꯨꯜꯂꯤ ꯄ꯭ꯔꯤꯄꯦꯌꯔ ꯑꯣꯏꯔꯦ ꯑꯃꯗꯤ ꯃꯍꯥꯛ ꯆꯍꯤ 19 ꯃꯃꯥꯡꯒꯤ ꯑꯄꯤꯛꯄ ꯑꯉꯥꯡ ꯑꯣꯏꯅ ꯈꯟꯕꯒꯤ ꯑꯔꯥꯟꯕ ꯇꯧꯔꯣꯏꯗꯕꯅꯤ ꯍꯥꯏꯕ ꯇꯥꯛꯄ ꯄꯥꯝꯃꯤ꯫ 2007ꯗ ꯕꯥꯔꯁꯦꯂꯣꯅꯥꯒꯤ ꯌꯪ ꯁ꯭ꯇꯥꯔ ꯂꯤꯑꯣꯅꯦꯜ ꯃꯦꯁꯤ ꯃꯇꯝ ꯑꯗꯨꯗ ꯁꯨꯞꯅꯒꯤ ꯆꯍꯤ 20ꯒꯤ ꯑꯣꯏꯔꯝꯃꯤ ꯑꯃꯗꯤ ꯃꯍꯥꯛ ꯐ꯭ꯌꯨꯆꯔꯒꯤ ꯁꯨꯄꯔꯁ꯭ꯇꯥꯔ ꯑꯣꯏꯅ ꯂꯧꯅꯕ ꯍꯧꯈꯤꯔꯝꯃꯤ꯫ ꯃꯇꯝ ꯑꯗꯨꯗ ꯂꯣꯀꯦꯜ ꯁ꯭ꯄꯣꯔꯠꯁ ꯅ꯭ꯌꯨꯁꯄꯦꯄꯔ ꯗꯤꯌꯥꯔꯤꯑꯣ ꯁ꯭ꯄꯣꯔꯠ ꯑꯃꯗꯤ ꯌꯨꯅꯤꯁꯦꯐꯅ ꯆꯦꯔꯤꯇꯤ ꯐꯣꯇꯣꯁꯨꯠ ꯑꯃ ꯄꯥꯡꯊꯣꯛꯈꯤ꯫ ꯐꯣꯇꯣꯁꯨꯠ ꯑꯁꯤꯗ ꯕꯥꯔꯁꯦꯂꯣꯅꯥꯒꯤ ꯄ꯭ꯂꯦꯌꯔꯁꯤꯡꯒ ꯂꯣꯏꯅꯅ ꯁꯔꯨꯛ ꯌꯥꯅꯕꯒꯤꯗꯃꯛ ꯃꯅꯥꯛ ꯅꯛꯄꯒꯤ ꯐꯦꯃꯤꯂꯤꯁꯤꯡꯒꯤ ꯁꯤꯂꯦꯛ ꯇꯧꯈꯤ꯫ ꯔꯦꯐꯜꯗ ꯂꯦꯃꯤꯟ ꯌꯥꯃꯥꯜꯒꯤ ꯐꯦꯃꯤꯂꯤ ꯋꯤꯅꯔ ꯑꯣꯏꯈꯤ ꯑꯃꯗꯤ ꯃꯈꯣꯏꯕꯨ ꯀꯦꯝꯞ ꯅꯧꯗ ꯐꯣꯇꯣꯁꯨꯠꯀꯤ ꯆꯥꯟꯁ ꯐꯪꯈꯤ꯫ ꯐꯣꯇꯣꯁꯨꯠꯀꯤ ꯃꯇꯝꯗ ꯃꯦꯁꯤꯅ ꯁꯨꯞꯅꯒꯤ ꯊꯥ 6ꯀꯤ ꯌꯥꯃꯥꯜꯕꯨ ꯄ꯭ꯂꯥꯁꯇꯤꯛꯀꯤ ꯑꯄꯤꯛꯄ ꯕꯦꯕꯤ ꯕꯥꯊꯇꯕꯇ ꯏꯔꯨꯖꯕꯤꯈꯤ ꯑꯃꯗꯤ ꯇꯝꯄꯥꯛꯇ ꯄꯝꯗꯨꯅ ꯐꯣꯇꯣ ꯂꯧꯈꯤ꯫ ꯃꯇꯝ ꯑꯗꯨꯗ ꯀꯅꯥꯅꯁꯨ ꯈꯟꯅꯔꯝꯗꯦ ꯃꯗꯨꯗꯤ ꯑꯄꯤꯛꯄ ꯑꯉꯥꯡ ꯑꯁꯤ ꯅꯣꯡꯃ ꯐꯨꯠꯕꯣꯜꯒꯤ ꯋꯥꯔꯜꯗ ꯈ꯭ꯋꯥꯏꯗꯒꯤ ꯆꯥꯎꯕ ꯃꯤꯡ ꯑꯃ ꯑꯣꯏꯒꯅꯤ꯫ ꯂꯤꯑꯣꯅꯦꯜ ꯃꯦꯁꯤ ꯑꯃꯗꯤ ꯂꯦꯃꯤꯟ ꯌꯥꯃꯥꯜꯒꯤ ꯐꯣꯇꯣ ꯑꯁꯤ ꯑꯦꯁꯣꯁꯤꯌꯦꯠ ꯄ꯭ꯔꯦꯁꯀꯤꯗꯃꯛ ꯐ꯭ꯔꯤꯂꯥꯟꯁ ꯐꯣꯇꯣꯒ꯭ꯔꯥꯐꯔ ꯖꯣꯟ ꯃꯣꯟꯐꯣꯔꯠꯅ ꯂꯧꯈꯤ꯫ ꯃꯣꯟꯐꯣꯔꯠꯅ ꯏꯟꯇꯔꯚ꯭ꯌꯨ ꯑꯃꯗ ꯍꯥꯏꯈꯤ, ꯃꯦꯁꯤ ꯏꯟꯇ꯭ꯔꯣꯚꯔꯠ ꯑꯃꯗꯤ ꯏꯀꯥꯏ ꯊꯤꯒꯜꯂꯝꯃꯤ꯫ ꯃꯍꯥꯛ ꯂꯣꯀꯔ ꯔꯨꯝꯗꯒꯤ ꯂꯥꯛꯂꯝꯃꯤ ꯑꯃꯗꯤ ꯁꯗꯟꯂꯤ ꯃꯍꯥꯛꯅ ꯃꯦꯁꯤꯕꯨ ꯄ꯭ꯂꯥꯁꯇꯤꯛꯀꯤ ꯇꯕꯇ ꯑꯉꯥꯡꯕꯨ ꯏꯔꯨꯖꯕꯤꯅꯕ ꯍꯥꯏꯈꯤ꯫ ꯃꯁꯤꯒꯤꯗꯃꯛ ꯃꯦꯁꯤ ꯌꯥꯝꯅ ꯑꯔꯨꯕ ꯑꯣꯏꯈꯤ꯫ ꯃꯦꯁꯤ ꯃꯁꯤꯁꯨ ꯈꯪꯂꯝꯗꯦ ꯃꯗꯨꯗꯤ ꯑꯉꯥꯡ ꯀꯔꯝꯅ ꯄꯥꯏꯒꯅꯤ꯫ 2024 ꯌꯨꯔꯣ ꯀꯞꯀꯤ ꯃꯇꯝꯗ ꯌꯥꯃꯥꯜꯒꯤ ꯃꯄꯥꯅ ꯐꯣꯇꯣ ꯑꯁꯤꯕꯨ ꯏꯟꯁꯇꯥꯒ꯭ꯔꯥꯝꯗ ꯁꯦꯌꯔ ꯇꯧꯈꯤ꯫ ꯍꯧꯖꯤꯛ ꯐꯤꯐꯥ ꯋꯥꯔꯜ ꯀꯞꯀꯤ ꯃꯇꯝꯗ ꯐꯣꯇꯣ ꯑꯁꯤ ꯚꯥꯏꯔꯦꯜ ꯑꯣꯏꯔꯤ꯫ ꯆꯍꯤ ꯀꯌꯥꯒꯤ ꯃꯇꯨꯡꯗ ꯏꯃꯦꯖ ꯑꯁꯤ ꯁꯣꯁꯤꯌꯦꯜ ꯃꯤꯗꯤꯌꯥꯗ ꯚꯥꯏꯔꯦꯜ ꯑꯣꯏꯈꯤꯕꯗ ꯐꯨꯠꯕꯣꯜ ꯐꯦꯟꯁ ꯀꯔꯣꯔ ꯀꯌꯥꯅ ꯃꯁꯤ ꯐꯨꯠꯕꯣꯜꯒꯤ ꯈ꯭ꯋꯥꯏꯗꯒꯤ ꯐꯖꯕ ꯄꯤꯛꯆꯔꯅꯤ ꯍꯥꯏꯅꯔꯤ꯫ ꯃꯁꯤ ꯂꯥꯏꯕꯛꯅ ꯅꯨꯃꯤꯠ ꯑꯁꯤꯗ ꯃꯈꯣꯏ ꯑꯅꯤꯒꯤ ꯋꯥꯔꯤ ꯏꯈꯤꯕꯒ ꯃꯥꯟꯅꯈꯤ꯫ ꯄꯤꯛꯆꯔ ꯑꯗꯨꯗꯒꯤ ꯋꯥꯔꯜ ꯀꯞ ꯐꯥꯏꯅꯦꯜ ꯐꯥꯎꯕꯒꯤ ꯌꯥꯃꯥꯜꯒꯤ ꯖꯔꯅꯤ ꯌꯥꯝꯅ ꯏꯟꯇꯔꯦꯁꯇꯤꯡ ꯑꯣꯏ꯫ ꯂꯤꯑꯣꯅꯦꯜ ꯃꯦꯁꯤ ꯁ꯭ꯄꯦꯟꯒꯤ ꯀ꯭ꯂꯕ ꯕꯥꯔꯁꯦꯂꯣꯅꯥꯒꯤꯗꯃꯛ 2020-21 ꯁꯤꯖꯟ ꯐꯥꯎꯕ ꯁꯥꯟꯅꯈꯤ꯫ ꯃꯍꯥꯛ ꯅꯝꯕꯔ 10ꯒꯤ ꯖꯔꯁꯤ ꯂꯤꯠꯂꯝꯃꯤ꯫ 2023ꯗ ꯂꯃꯤꯟ ꯌꯥꯃꯥꯜꯅ ꯕꯥꯔꯁꯦꯂꯣꯅꯥꯒꯤꯗꯃꯛ ꯗꯦꯕ꯭ꯌꯨ ꯇꯧꯈꯤ꯫ ꯍꯧꯖꯤꯛ ꯃꯍꯥꯛ ꯇꯤꯝ ꯑꯁꯤꯒꯤꯗꯃꯛ ꯅꯝꯕꯔ 10ꯒꯤ ꯖꯔꯁꯤ ꯂꯤꯠꯂꯤ꯫ ꯃꯇꯥꯔꯣꯒꯤ ꯌꯥꯝꯅ ꯅꯣꯔꯃꯦꯜ ꯑꯣꯏꯕ ꯑꯦꯔꯤꯌꯥ ꯔꯣꯀꯥꯐꯣꯟꯗꯥꯗ ꯌꯣꯛꯂꯛ ꯆꯥꯎꯔꯛꯄ ꯌꯥꯃꯥꯜꯅ ꯆꯍꯤ ꯅꯧꯔꯤꯉꯩꯗꯒꯤ ꯔꯦꯀꯣꯔꯗꯁꯀꯤ ꯂꯥꯏꯟ ꯂꯦꯡꯈꯤ꯫ ꯃꯍꯥꯛ ꯕꯥꯔꯁꯦꯂꯣꯅꯥꯒꯤ ꯈ꯭ꯋꯥꯏꯗꯒꯤ ꯆꯍꯤ ꯅꯧꯅ ꯗꯦꯕ꯭ꯌꯨ ꯇꯧꯕ ꯄ꯭ꯂꯦꯌꯔꯁꯤꯡꯒꯤ ꯃꯅꯨꯡꯗ ꯌꯥꯎꯈꯤ꯫ ꯁ꯭ꯄꯦꯟꯒꯤꯗꯃꯛ ꯈ꯭ꯋꯥꯏꯗꯒꯤ ꯆꯍꯤ ꯅꯧꯅ ꯒꯣꯜ ꯁ꯭ꯀꯣꯔ ꯇꯧꯕꯒꯤ ꯔꯦꯀꯣꯔꯗ ꯊꯝꯈꯤ ꯑꯃꯗꯤ ꯌꯨꯔꯣ 2024ꯗ Young Player of the Tournament ꯈꯟꯈꯤ꯫ ꯍꯧꯖꯤꯛ 2026ꯀꯤ ꯋꯥꯔꯜ ꯀꯞꯇꯁꯨ ꯃꯍꯥꯛꯀꯤ ꯄꯔꯐꯣꯔꯃꯦꯟꯁ ꯐꯖꯔꯤ꯫ ꯒ꯭ꯔꯨꯞ ꯁ꯭ꯇꯦꯖꯇ ꯁꯥꯎꯗꯤ ꯑꯔꯥꯕꯤꯌꯥꯒꯤ ꯃꯥꯌꯣꯛꯇ ꯑꯍꯥꯟꯕ ꯋꯥꯔꯜ ꯀꯞ ꯒꯣꯜ, ꯑꯣꯁꯇ꯭ꯔꯤꯌꯥꯒꯤ ꯃꯥꯌꯣꯛꯇ ꯃꯦꯟ ꯑꯣꯐ the ꯃꯦꯆꯀꯤ ꯑꯦꯋꯥꯔꯗ ꯑꯃꯗꯤ ꯑꯃꯨꯛ ꯁꯦꯃꯤꯐꯥꯏꯅꯦꯜꯗ ꯐ꯭ꯔꯥꯟꯁꯇꯒꯤ ꯃꯥꯏ ꯄꯥꯛꯄꯒ ꯂꯣꯏꯅꯅ ꯃꯍꯥꯛꯅ ꯁ꯭ꯄꯦꯟꯕꯨ ꯐꯥꯏꯅꯦꯜ ꯐꯥꯎꯕ ꯌꯧꯍꯟꯈꯤ꯫ ꯑꯗꯨꯒ ꯑꯇꯣꯞꯄ ꯅꯥꯀꯜ ꯑꯃꯗꯅ ꯃꯦꯁꯤꯒꯤ ꯂꯤꯗꯔꯁꯤꯞꯇ ꯑꯥꯔꯖꯦꯟꯇꯤꯅꯥꯅ ꯏꯪꯂꯟꯕꯨ ꯃꯥꯏꯊꯤꯕ ꯄꯤꯗꯨꯅ ꯀꯟꯇꯤꯅ꯭ꯌꯨ ꯑꯅꯤꯁꯨꯕ ꯑꯣꯏꯅ ꯋꯥꯔꯜ ꯀꯞ ꯐꯥꯏꯅꯦꯜꯗ ꯃꯐꯝ ꯀꯟꯈꯤ꯫ ꯖꯨꯂꯥꯏ 19ꯗ ꯔꯦꯐꯔꯤꯅ ꯑꯍꯥꯟꯕ ꯍꯨꯏꯁꯦꯜ ꯈꯣꯡꯕꯒ ꯃꯦꯁꯤ ꯑꯃꯗꯤ ꯌꯥꯃꯥꯜ ꯁꯨꯞꯅꯒꯤ ꯑꯣꯄꯣꯖꯤꯡ ꯄ꯭ꯂꯦꯌꯔ ꯈꯛꯇ ꯑꯣꯏꯔꯣꯏ꯫ ꯃꯁꯤ ꯄꯤꯛꯆꯔ ꯑꯗꯨꯒꯤ ꯋꯥꯔꯤꯒꯤ ꯈ꯭ꯋꯥꯏꯗꯒꯤ ꯆꯥꯎꯕ ꯆꯦꯞꯇꯔ ꯑꯣꯏꯒꯅꯤ꯫ ꯃꯁꯤꯗ ꯒ꯭ꯔꯦꯠ ꯄ꯭ꯂꯦꯌꯔ ꯑꯃꯅ ꯃꯍꯥꯛꯀꯤ ꯃꯇꯝꯕꯥꯛꯇ ꯐ꯭ꯌꯨꯆꯔꯒꯤ ꯁꯨꯄꯔꯁ꯭ꯇꯥꯔ ꯑꯃꯕꯨ ꯅꯨꯡꯁꯤꯅ ꯄꯝꯈꯤ꯫ ꯍꯧꯖꯤꯛ ꯑꯉꯥꯡ ꯑꯗꯨꯅ ꯋꯥꯔꯜꯒꯤ ꯈ꯭ꯋꯥꯏꯗꯒꯤ ꯆꯥꯎꯕ ꯁ꯭ꯇꯦꯖꯇ ꯃꯍꯥꯛꯀꯤ ꯑꯉꯥꯡ ꯑꯣꯏꯔꯤꯉꯩꯒꯤ ꯍꯤꯔꯣꯒꯤ ꯃꯥꯡꯗ ꯂꯦꯞꯀꯗꯧꯔꯤ꯫ ꯃꯔꯝ ꯑꯁꯤꯅꯅꯤ ꯁ꯭ꯄꯦꯟ ꯚꯔꯁꯦꯁ ꯑꯥꯔꯖꯦꯟꯇꯤꯅꯥꯒꯤ ꯐꯥꯏꯅꯦꯜ ꯑꯁꯤ ꯁꯨꯞꯅꯒꯤ ꯃꯦꯆ ꯑꯃꯠꯇ ꯅꯠꯇꯅ ꯐꯨꯠꯕꯣꯜ ꯏꯇꯤꯍꯥꯁꯀꯤ ꯈ꯭ꯋꯥꯏꯗꯒꯤ ꯃꯦꯃꯣꯔꯦꯕꯜ ꯑꯣꯏꯕ ꯋꯥꯔꯤꯁꯤꯡꯒꯤ ꯃꯅꯨꯡꯗ ꯑꯃ ꯑꯣꯏꯅꯅꯕ ꯐꯨꯜꯗ ꯔꯦꯗꯤ ꯇꯧꯈ꯭ꯔꯦ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ ꯊꯥꯒꯠꯆꯔꯤ꯫